ꯉꯁꯤꯒꯤ ꯂꯥꯏꯚ ꯑꯁꯤꯗꯤ ꯌꯥꯝꯅ ꯃꯔꯨ ꯑꯣꯏꯕ ꯑꯗꯨꯒꯨꯝꯕ ꯋꯥꯔꯣꯜꯁꯤꯡ, ꯋꯥꯔꯤꯁꯤꯡ ꯈꯔ ꯑꯩ ꯃꯌꯥꯝꯗ ꯍꯥꯏꯖꯒꯦ꯫ ꯑꯩ ꯏ ꯌꯥꯝ ꯀꯥꯔꯤ꯫ ꯅꯍꯥꯟꯗꯒꯤ ꯌꯦꯡꯒꯦꯅ ꯌꯦꯡꯕꯅꯤ, ꯑꯗꯣ ꯉꯁꯤꯗꯤ ꯑꯩꯁꯦ ꯐꯥꯊꯕ ꯉꯝꯗ꯭ꯔꯦ꯫ ꯑꯗꯨꯅ ꯑꯩ ꯁꯥꯎꯕ ꯍꯧꯔꯛꯑꯦ, ꯏ ꯀꯥꯕ ꯍꯧꯔꯛꯑꯦ꯫ ꯉꯁꯤ ꯑꯁꯤꯗꯤ ꯃꯤꯅꯥꯏ ꯁ꯭ꯋꯤꯇꯤ ꯊꯥꯡꯖꯝꯒꯤ ꯃꯔꯝꯗ, ꯃꯍꯥꯛꯀꯤ ꯄꯣꯁ ꯑꯃꯗꯤ ꯃꯍꯥꯛꯀꯤ ꯃꯔꯝꯗ ꯑꯩ ꯋꯥ ꯈꯔ ꯉꯥꯡꯒꯦ꯫ ꯃꯁꯥ ꯌꯧꯅꯕ ꯁꯤꯌꯔ ꯇꯧꯕꯤꯀꯣ꯫ ꯃꯤꯅꯥꯏ ꯅꯨꯄꯤ ꯁ꯭ꯋꯤꯇꯤ ꯊꯥꯡꯖꯝ ꯍꯥꯏꯕꯁꯤ ꯈ꯭ꯔꯤꯁꯇꯤꯌꯥꯟ ꯂꯥꯏꯅꯤꯡ ꯆꯠꯄ ꯅꯨꯄꯤꯅꯤ꯫ ꯑꯗꯣ ꯃꯥꯅ ꯍꯥꯏꯔꯤꯁꯤ ꯔꯤꯂꯤꯖꯟꯒꯤ ꯋꯥꯔ ꯇꯧꯅꯔꯤꯁꯦ, ꯀꯨꯀꯤꯇꯪ ꯈ꯭ꯔꯤꯁꯇꯤꯌꯥꯟꯂꯣ, ꯅꯀꯣꯛꯇꯣ ꯈꯟꯊꯔꯒ ꯇꯧ ꯍꯥꯏꯔꯤꯀꯣ꯫ ꯀꯅꯥꯗꯅꯣ ꯃꯈꯣꯏꯅ ꯍꯥꯏꯔꯤꯁꯦ? ꯑꯩꯈꯣꯏ, ꯍꯥꯏꯕꯗꯤ ꯁꯅꯥꯃꯍꯤ ꯂꯥꯏꯅꯤꯡ ꯆꯠꯂꯤꯕ ꯑꯩꯈꯣꯏꯗ ꯍꯥꯏꯕꯅꯦꯕ꯫ ꯃꯁꯤꯒꯤ ꯃꯤꯅꯥꯏ ꯅꯨꯄꯤ ꯂꯝꯁꯥ ꯁ꯭ꯋꯤꯇꯤ ꯊꯥꯡꯖꯝ ꯍꯥꯏꯕ ꯅꯊꯨꯟ ꯅꯤꯛꯄꯗ ꯅꯪꯅ ꯑꯦꯛꯁꯄꯥꯔꯠ ꯑꯣꯏꯕꯗꯣ, ꯑꯗꯣ ꯑꯩꯈꯣꯏꯗꯗꯤ, ꯑꯩꯉꯣꯟꯗꯗꯤ ꯌꯥꯔꯣꯏꯕꯀꯣ꯫ ꯈꯨꯄꯥꯛꯅ ꯊꯥꯗꯣꯔꯤꯅꯤ ꯇꯤꯟ ꯁꯤꯠꯂꯒ, ꯏꯕꯦꯝꯃ꯫ ꯀꯨꯀꯤꯗꯪ ꯅꯠꯇꯦ ꯈ꯭ꯔꯤꯁꯇꯤꯌꯥꯟ ꯂꯥꯏꯅꯤꯡ ꯆꯠꯂꯤꯁꯦ ꯀꯣ꯫ ꯈ꯭ꯔꯤꯁꯇꯤꯌꯥꯟꯁꯦ ꯀꯨꯀꯤꯒꯤ ꯔꯤꯂꯤꯖꯟ ꯅꯠꯇꯦꯕ, ꯀꯨꯀꯤꯗꯤ ꯃꯈꯣꯏꯗꯤ ꯑꯋꯥꯏꯕꯅꯦꯕꯀꯣ꯫ ꯑꯇꯣꯞꯄ ꯃꯤꯁꯤꯡꯁꯨ ꯈ꯭ꯔꯤꯁꯇꯤꯌꯥꯟ ꯂꯥꯏꯅꯤꯡ ꯆꯠꯂꯦ꯫ ꯑꯗꯣ ꯅꯪꯅ ꯃꯁꯤꯗ ꯍꯥꯏꯅꯤꯡꯉꯤꯁꯦ ꯀꯔꯤꯒꯤꯅꯣ? ꯆꯔꯆ ꯑꯁꯤꯗ ꯁꯂꯥꯏ ꯇꯔꯦꯠꯀꯤ ꯐꯤꯔꯥꯜꯁꯦ ꯊꯦꯠꯂꯦ, ꯃꯁꯤꯅ ꯃꯔꯝ ꯑꯣꯏꯔꯒ ꯅꯪ ꯁꯥꯎꯅꯤꯡꯕꯅꯦꯕꯀꯣ, ꯃꯤꯅꯥꯏ ꯅꯨꯄꯤ ꯂꯝꯁꯥ꯫ ꯅꯪ ꯈꯪꯗꯕ꯭ꯔꯥ? ꯑꯩꯈꯣꯏꯒꯤ ꯂꯥꯏ ꯈꯨꯕꯝꯁꯤꯡ ꯑꯃꯥ ꯇꯥꯊꯣꯟꯒꯤ ꯄꯥꯈꯪꯕꯒꯤ ꯏꯄꯥꯒꯤ ꯃꯥꯒꯤ ꯁꯛꯇꯝ ꯃꯩ ꯊꯥꯈꯤꯕꯗꯨ ꯅꯪ ꯎꯗꯕ꯭ꯔꯥ, ꯎꯍꯧꯗꯕ꯭ꯔꯥ? ꯅꯊꯨꯟ ꯅꯤꯛꯇꯨꯅ ꯅꯪ ꯑꯗꯨꯗ ꯒꯣꯔꯣꯡ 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 ꯅꯤꯛꯁꯟꯗꯨꯅ ꯑꯥꯗ ꯂꯩꯕ꯭ꯔꯥ ꯅꯪ? ꯔꯤꯜꯁ ꯅꯝꯃ ꯂꯩꯕ꯭ꯔꯥ ꯃꯇꯝꯗꯨꯗ? ꯑꯄꯣꯛꯄ ꯑꯄꯣꯛꯄꯤꯒꯤ ꯂꯥꯏꯁꯪ ꯀꯨꯀꯤꯁꯤꯡꯅ ꯑꯃꯥ ꯑꯇꯥ ꯊꯣꯛꯈꯤꯕ, ꯀꯥꯎꯈꯤꯕ, ꯈꯣꯡꯄꯥꯛꯅ ꯀꯥꯎꯈꯤꯕ ꯃꯌꯥꯝꯗꯣ ꯅꯪ ꯅꯊꯨꯟ ꯅꯤꯛꯇꯨꯅ ꯂꯩꯕ꯭ꯔꯥ? ꯍꯥ? ꯗꯥꯟꯁ ꯇꯧꯔꯒ ꯂꯩꯕ꯭ꯔꯕ ꯅꯪ ꯃꯇꯝꯗꯨꯗ? ꯅꯁꯥꯁꯦ ꯁꯂꯥꯏ ꯇꯔꯦꯠꯀꯤ ꯃꯅꯨꯡ ꯆꯜꯂꯤꯕꯅꯦ꯫ ꯅꯁꯥ ꯁꯂꯥꯏ ꯇꯔꯦꯠꯀꯤ ꯃꯅꯨꯡ ꯆꯜꯂꯤꯕ ꯑꯣꯏꯔꯒꯗꯤ ꯅꯪꯒꯤ ꯐꯨꯔꯨꯞ, ꯅꯪꯒꯤ ꯌꯨꯝꯅꯥꯛ, ꯅꯪꯒꯤ ꯁꯥꯒꯩ ꯑꯁꯤꯕꯨ ꯃꯨꯠꯇꯅꯕ ꯍꯣꯠꯅꯧꯕ꯫ ꯃꯤꯅ ꯏꯀꯥꯏ ꯈꯨꯝꯅꯍꯜꯂꯣꯕ꯫ ꯅꯁꯥꯁꯦ ꯁꯂꯥꯏ ꯇꯔꯦꯠꯀꯤ ꯃꯅꯨꯡ ꯆꯜꯂꯤꯕ ꯅꯠꯇ꯭ꯔꯣ? ꯑꯗꯨ ꯑꯣꯏꯔꯒꯗꯤ ꯅꯁꯥꯅ ꯅꯤꯡꯂꯤꯕ ꯅꯁꯥꯒꯤ ꯔꯤꯂꯤꯖꯟ ꯀꯩꯅꯣ ꯍꯥꯏꯕꯗꯨ ꯊꯤꯌꯣꯕ꯫ ꯍꯥ? ꯅꯪꯒꯤ ꯑꯁꯦꯡꯕ ꯔꯤꯂꯤꯖꯟ ꯑꯁꯤꯕꯨ ꯈ꯭ꯔꯤꯁꯇꯤꯌꯥꯟ ꯂꯥꯏꯅꯤꯡ ꯑꯣꯏꯕ꯭ꯔꯣ? ꯅꯪꯒꯤ ꯑꯁꯦꯡꯕ ꯔꯤꯂꯤꯖꯟꯗꯤ ꯁꯅꯥꯃꯍꯤ ꯂꯥꯏꯅꯤꯡꯅꯦ꯫ ꯑꯩꯈꯣꯏꯁꯨ ꯎꯃꯪ ꯂꯥꯏ ꯅꯤꯡꯕ ꯃꯤꯅꯤ, ꯁꯅꯥꯃꯍꯤ ꯂꯥꯏꯅꯤꯡ ꯂꯥꯠꯇꯅ ꯂꯩꯕ ꯃꯤꯅꯦꯕꯀꯣ꯫ ꯌꯥꯕ꯭ꯔꯥ? ꯃꯤꯇꯩꯅ ꯈ꯭ꯔꯤꯁꯇꯤꯌꯥꯟ ꯅꯤꯡꯈꯤꯕꯒꯤ ꯋꯥꯔꯤ ꯅꯪ ꯈꯪꯗꯕ꯭ꯔꯥ? ꯍꯤꯟꯗꯨ ꯂꯥꯏꯅꯤꯡ ꯅꯤꯡꯕ ꯄꯥꯝꯗꯕꯒꯤ ꯈ꯭ꯔꯤꯁꯇꯤꯌꯥꯟ ꯂꯥꯏꯅꯤꯡ ꯑꯣꯏꯅ ꯆꯠꯆꯒꯦ ꯍꯥꯏꯗꯨꯅ ꯑꯗꯨꯃꯥꯏꯅ ꯅꯤꯡꯈꯤꯕꯅꯤ꯫ ꯃꯇꯝꯗꯨꯗ ꯌꯥꯈꯤꯗꯦ ꯀꯅꯥꯝꯇꯅ, ꯃꯈꯣꯏꯒꯤ ꯏꯃꯨꯡꯒꯤ ꯃꯤꯅꯁꯨ ꯌꯥꯈꯤꯗꯕꯅꯦ ꯀꯣ꯫ ꯅꯪ ꯃꯁꯤ ꯋꯥꯔꯤ ꯈꯪꯒꯗꯕꯅꯤ꯫ ꯃꯗꯨꯅꯤ ꯃꯤꯇꯩꯅ ꯈ꯭ꯔꯤꯁꯇꯤꯌꯥꯟ ꯂꯥꯏꯅꯤꯡ ꯅꯤꯡꯕꯒꯤ ꯋꯥꯔꯤ ꯍꯥꯏꯗꯣ ꯅꯪ ꯊꯤꯖꯜꯂꯣ, ꯑꯗꯨ ꯈꯪꯉꯣꯀꯣ꯫ ꯋꯥꯊꯤ ꯉꯥꯡꯒꯅꯨ, ꯈꯨꯄꯥꯛꯅ ꯊꯥꯔꯗꯤ ꯏꯕꯣ ꯒ꯭ꯌꯥꯟ ꯂꯥꯛꯀꯅꯤ ꯀꯣ꯫ ꯋꯥꯀꯥꯏ ꯉꯥꯡꯒꯅꯨ꯫ ꯊꯨꯟ ꯅꯤꯛꯄ, ꯑꯗꯒꯤ ꯅꯪꯒꯤ ꯑꯗꯨꯃꯥꯏꯅ ꯈꯔ ꯅꯤꯛꯆꯜꯂꯒ ꯑꯃ ꯂꯦꯛꯆꯜꯂꯒ ꯃꯌꯥꯝꯅ ꯐꯣꯂꯣꯋꯔꯗꯣ ꯈꯣꯝꯒꯅꯣꯕ꯫ ꯑꯗꯨꯅꯗꯤ ꯌꯥꯔꯣꯏꯕ꯫ ꯑꯐꯕ ꯋꯥꯔꯣꯜ ꯁꯟꯗꯣꯛꯑꯣꯕ ꯅꯪꯁꯨ꯫ ꯅꯪꯗꯤ ꯈ꯭ꯔꯤꯁꯇꯤꯌꯥꯟ ꯂꯥꯏꯅꯤꯡ ꯆꯠꯄ ꯅꯠꯇ꯭ꯔꯣ? ꯑꯗꯨꯗꯤ ꯅꯪ ꯕꯥꯏꯕꯜꯗꯨꯗ ꯅꯪ ꯌꯥꯎꯔꯤꯕ ꯑꯐꯕ ꯋꯥꯔꯣꯜꯁꯤꯡꯗꯣ ꯑꯗꯨꯗꯤ ꯅꯪ ꯄꯥꯔꯒ ꯅꯪ ꯁꯟꯗꯣꯛꯑꯣꯅ ꯑꯗꯨꯗꯤ꯫ ꯍꯥ? ꯌꯛ, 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 ꯌꯛ ꯃꯤꯉꯣꯟꯗ ꯌꯦꯡꯁꯤꯜꯂꯤ ꯀꯔꯤꯅꯣ? ꯂꯨꯈꯥꯛ, ꯅꯈꯣꯏꯒꯨꯝꯕ ꯃꯌꯥꯝꯁꯦ ꯋꯥꯔꯛ ꯋꯥꯇꯦꯝꯗꯕ ꯌꯥꯗꯕꯅꯤꯅ꯫ ꯅꯃꯥ ꯅꯄꯥ ꯃꯊꯣꯡ ꯃꯔꯝ ꯆꯥꯗꯕ꯭ꯔꯥ? ꯂꯝꯁꯥ꯫ ꯅꯃꯥ ꯅꯄꯥꯗꯨꯅ ꯅꯪ ꯊꯨꯟ ꯅꯤꯛꯄ, ꯑꯗꯒꯤ ꯔꯤꯜꯁ ꯅꯝꯕ ꯈꯣꯠꯄ ꯃꯌꯥꯝꯁꯦ ꯅꯪ ꯅꯃꯥ ꯅꯄꯥꯗꯨꯅ ꯌꯥꯕ꯭ꯔꯥ? ꯅꯪꯒꯤ ꯁꯥꯒꯩꯗꯨꯅ ꯌꯥꯕ꯭ꯔꯥ? ꯅꯪꯒꯤ ꯏꯃꯨꯡ ꯃꯅꯨꯡꯗꯨꯅ ꯌꯥꯕ꯭ꯔꯥ? ꯅꯪꯒꯤ ꯕꯥꯏꯕꯜꯗꯨꯗ ꯌꯥꯎꯕ꯭ꯔꯥ? ꯊꯨꯟ ꯅꯤꯛꯎ ꯍꯥꯏꯗꯨꯅ ꯌꯥꯎꯕ꯭ꯔꯥ? ꯍꯥ? ꯅꯪꯒꯤ ꯕꯥꯏꯕꯜꯗꯨꯗ ꯅꯪ ꯅꯊꯨꯟ ꯅꯤꯛꯑꯣ ꯍꯥꯏꯕ ꯌꯥꯎꯕ꯭ꯔꯕ? ꯍꯥ? ꯅꯁꯥ ꯑꯆꯦꯠ ꯑꯀꯣꯝ ꯈꯔ ꯎꯍꯜꯂꯒ ꯕꯦ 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 ꯅꯤꯛꯑꯣꯅ ꯅꯪꯒꯤ ꯕꯥꯏꯕꯜꯗꯨꯗ ꯌꯥꯎꯕ꯭ꯔꯣ? ꯑꯩꯈꯣꯏꯒꯤ ꯁꯅꯥꯃꯍꯤ ꯂꯥꯏꯅꯤꯡꯗꯗꯤ ꯌꯥꯎꯗꯦ꯫ ꯃꯁꯤꯗ ꯐꯤꯔꯥꯜ ꯌꯨꯡꯕꯒꯤ ꯃꯔꯝ ꯅꯪ ꯀꯩꯅꯣ ꯈꯪꯕ꯭ꯔꯥ? ꯀꯨꯀꯤꯗꯨꯅ ꯏꯙꯧ ꯄꯥꯈꯪꯕꯒꯤ ꯂꯥꯏꯁꯪ ꯃꯩ ꯊꯥꯈꯤ, ꯑꯗꯒꯤ ꯑꯄꯣꯛꯄ ꯑꯄꯣꯛꯄꯤꯒꯤ ꯂꯥꯏꯁꯪ ꯃꯩ ꯊꯥꯔꯤꯕꯅꯦ꯫ ꯑꯗꯒꯤ ꯃꯈꯣꯏꯅ ꯑꯩꯈꯣꯏꯒꯤ ꯐꯤꯔꯥꯜꯗ ꯌꯨꯡ ꯍꯥꯟꯖꯜꯂꯤꯅꯦ꯫ ꯅꯪ ꯎꯗꯕ꯭ꯔꯥ? ꯊꯨꯟ ꯅꯤꯛꯄꯤ, ꯅꯪ ꯎꯗꯕ꯭ꯔꯥ? ꯅꯊꯨꯟ ꯅꯤꯛꯏꯉꯩꯗꯨꯗ ꯈꯣꯡꯄꯥꯛꯅ ꯀꯥꯎꯔꯒ ꯏꯕꯣ ꯅꯪ ꯍꯨꯝꯀꯠꯂ ꯍꯨꯝꯀꯠꯂꯒ ꯀꯥꯎꯅꯦ꯫ ꯅꯨꯄꯤꯅ ꯐꯠꯇꯕ ꯊꯕꯛ ꯇꯧꯔꯨꯕꯁꯤꯗꯤ ꯀꯅꯥꯝꯇꯅ ꯋꯥꯔꯛ ꯋꯥꯇꯦꯝꯗꯦ꯫ ꯀꯔꯝꯕ ꯂꯨꯞꯅ ꯋꯥꯔꯛ ꯋꯥꯇꯦꯝꯒꯗꯧꯔꯤꯕꯒꯦꯕ? ꯂꯣ ꯃꯦꯀꯔ ꯀꯗꯥꯏ ꯂꯩꯒꯦꯕ? ꯅꯨꯄꯥꯅ ꯐꯠꯇꯕ ꯊꯕꯛ ꯇꯧꯔꯒꯗꯤ ꯋꯥꯔꯛ ꯋꯥꯇꯦꯝꯕꯤꯅꯕ ꯃꯤ ꯂꯩꯕ? ꯁꯤꯌꯥꯔ ꯇꯧꯕꯤꯈꯣ, ꯃꯁꯥ ꯌꯧꯅꯕ ꯁꯤꯌꯥꯔ ꯇꯧꯕꯤꯈꯣ꯫ ꯏꯕꯦꯝ, ꯅꯪ ꯀꯌꯥ ꯅꯥꯇꯩ ꯆꯥꯔꯣꯏꯀꯣ꯫ ꯑꯩ ꯂꯥꯏꯅꯤꯡ ꯂꯥꯏꯁꯣꯟꯗ ꯌꯥꯝ ꯆꯦꯠꯅ ꯂꯨꯅꯤꯡꯉꯤꯕꯅꯤ, ꯏꯕꯨꯙꯧ ꯏꯕꯦꯟꯊꯧꯗ ꯍꯥꯏꯔꯒ ꯅꯪ ꯋꯥꯔꯛ ꯋꯥꯇꯦꯝꯕꯗꯤ ꯅꯪ ꯀꯌꯥ ꯅꯨꯡꯉꯥꯏꯔꯣꯏ꯫ ꯅꯁꯥꯅ ꯈꯪꯅ ꯅꯁꯥꯒꯤ ꯕꯤꯍꯦꯕꯤꯌꯔ ꯁꯦꯝꯗꯣꯛꯑꯣ, ꯅꯠꯇ꯭ꯔꯒꯗꯤ ꯀꯌꯥ ꯅꯨꯡꯉꯥꯏꯔꯣꯏꯀꯣ꯫ ꯅꯊꯨꯟ ꯅꯤꯛꯄꯗꯣ ꯅꯪꯒꯤ ꯕꯥꯏꯕꯜꯗ ꯌꯥꯎꯗꯦ꯫ ꯀꯥꯡꯂꯣꯟ ꯆꯨꯝꯅ ꯍꯤꯡꯉꯣ, ꯀꯥꯡꯂꯣꯟ ꯆꯨꯝꯅ ꯍꯤꯡꯉꯣ, ꯏꯖꯠ ꯂꯩꯅ ꯍꯤꯡꯉꯣ꯫ ꯑꯩꯈꯣꯏꯁꯨ ꯀꯥꯡꯂꯣꯟ ꯆꯨꯝꯅ ꯍꯤꯡꯉꯦꯀꯣ꯫ ꯀꯨꯀꯤꯁꯤꯡꯅ ꯃꯤꯇꯩ ꯅꯨꯄꯤ ꯔꯦꯞ ꯇꯧꯈꯤꯕ ꯅꯪ ꯃꯇꯝꯗꯨꯗ ꯅꯪ ꯀꯔꯤ ꯍꯥꯏ? ꯃꯇꯝꯗꯨꯗ ꯅꯪ ꯀꯔꯤ ꯍꯥꯏꯒꯦꯕ? ꯅꯪ ꯃꯇꯝꯗꯨꯗ ꯅꯪ ꯀꯩꯗꯧꯕꯒꯤ ꯂꯩꯕꯒꯦ ꯅꯪ? ꯅꯃꯥꯏꯗꯣ ꯏꯀꯥꯏꯗꯕ꯭ꯔꯣ? ꯃꯩꯊꯥꯕꯤ꯫ ꯑꯩꯈꯣꯏꯁꯦ ꯂꯥꯏꯅꯤꯡ ꯂꯥꯏꯁꯣꯟ ꯐꯥꯎꯕ ꯃꯥꯟꯅꯗꯦ, ꯑꯩꯈꯣꯏ ꯃꯁꯦꯜ ꯐꯥꯎ ꯎꯪꯈꯠꯅꯔꯤ ꯍꯥꯏꯕꯁꯦ ꯃꯤꯅ ꯂꯣꯏꯅꯃꯛ ꯈꯪꯅꯔꯕꯅꯦ, ꯃꯤꯅ ꯅꯣꯛꯅꯔꯕꯅꯦ꯫ ꯍꯥ? ꯂꯝꯁꯥ꯫ ꯃꯊꯣꯡ ꯀꯌꯥ ꯆꯥꯔꯣꯏ꯫ ꯅꯈꯣꯏꯒꯨꯝꯕ ꯃꯌꯥꯝ ꯑꯁꯤꯅ ꯃꯔꯝ ꯑꯣꯏꯔꯒꯅꯤ ꯏꯔꯝꯗꯝ ꯑꯁꯤ ꯀꯪꯂꯩꯄꯥꯛꯁꯦ ꯀꯥꯡꯈꯣꯡ ꯆꯥꯏꯔꯤꯕꯁꯦ꯫ ꯅꯪ ꯈ꯭ꯔꯤꯁꯇꯤꯌꯥꯟ ꯂꯥꯏꯅꯤꯡ ꯆꯠꯂꯦ ꯐꯔꯦ, ꯅꯪ ꯆꯠꯆꯈꯣ, ꯀꯩꯁꯨ ꯀꯥꯏꯗꯦ꯫ ꯑꯗꯨꯒ ꯀꯩꯗꯧꯕꯒꯤꯅꯣ ꯅꯪ ꯑꯩꯈꯣꯏꯗ ꯑꯃꯨꯛ ꯎꯁꯤꯠꯇꯕ ꯍꯧꯔꯛꯏꯁꯦ? ꯀꯔꯤꯒꯤꯅꯣꯕ ꯅꯪꯅ ꯑꯃꯨꯛ ꯀꯨꯀꯤꯒꯤ ꯃꯤꯆꯪ ꯆꯪꯉꯤꯁꯦ? ꯅꯋꯥ ꯌꯥꯝꯕ꯭ꯔꯣ? ꯅꯋꯥꯗꯣ ꯀꯨꯀꯤ ꯑꯣꯏꯕ꯭ꯔꯥ? ꯍꯥ? ꯅꯋꯥꯗꯨꯒꯤ ꯃꯔꯛꯇ ꯅꯪ ꯀꯨꯀꯤ ꯌꯥꯎꯕ꯭ꯔꯕ, ꯀꯨꯀꯤ ꯅꯨꯄꯥ ꯌꯥꯎꯕ꯭ꯔꯕ ꯅꯋꯥꯗꯨꯒꯤ ꯃꯔꯛꯇ? ꯇꯤꯟ ꯁꯤꯠꯂꯒ ꯈꯨꯄꯥꯛ ꯊꯥꯒꯅꯤ ꯏꯕꯦꯝꯃ꯫ ꯋꯥꯈꯜ ꯈꯔ ꯈꯔ ꯇꯥꯎ, ꯀꯣꯛꯇꯣ ꯈꯔ ꯈꯔ ꯄꯥꯜꯂꯣ꯫ ꯅꯊꯤꯒꯨꯟꯗ ꯄꯥꯟꯕ꯭ꯔꯥ ꯅꯪꯒꯤ ꯀꯣꯛꯇꯣ, ꯍꯥ? ꯃꯊꯣꯡ ꯃꯔꯝ ꯆꯥꯗꯕ ꯑꯗꯨꯒꯨꯝꯕ ꯑꯩꯈꯣꯏꯒꯤ ꯃꯤꯇꯩ ꯂꯝꯗ ꯂꯥꯛꯑꯒ ꯃꯈꯣꯏꯅ ꯀꯨꯀꯤꯅ ꯑꯩꯈꯣꯏꯗ ꯂꯥꯏꯁꯪ ꯃꯩ ꯊꯥꯛꯈꯤ, ꯑꯩꯈꯣꯏꯒꯤ ꯃꯤꯇꯩ ꯅꯨꯄꯤꯒꯤ ꯔꯦꯞ ꯇꯧꯈꯤꯕꯅꯤ, ꯑꯗꯒꯤ ꯃꯤꯇꯩ ꯅꯨꯄꯥ ꯀꯌꯥꯃꯔꯨꯝ ꯆꯔꯆꯇ ꯍꯥꯠꯈꯤꯕꯅꯤ꯫ ꯃꯇꯝꯗꯨꯗ ꯅꯪ ꯀꯩꯗꯧ ꯂꯩꯍꯧꯒꯦ? ꯃꯇꯝꯗꯨꯗ ꯅꯊꯨꯟ ꯅꯤꯛꯇꯨꯅ ꯂꯩꯕ꯭ꯔꯕ ꯅꯪ? ꯍꯥ? ꯃꯇꯝꯗꯨꯗ ꯅꯪ ꯀꯨꯀꯤ ꯅꯨꯄꯥꯒ ꯂꯣꯏꯅꯗꯨꯅ ꯌꯨꯝꯕꯥꯟ ꯃꯔꯤ ꯊꯝꯗꯨꯅ ꯂꯩꯕ꯭ꯔꯕ? ꯑꯝꯇ ꯍꯥꯏꯔꯛꯑꯣ꯫ ꯏꯕꯦꯝꯃ, ꯁꯥꯒꯩ ꯆꯦꯟꯊꯍꯟꯒꯅꯨꯀꯣ꯫ ꯃꯤꯇꯩ ꯑꯣꯏꯔꯒꯗꯤ ꯃꯤꯇꯩ ꯂꯥꯏꯅꯤꯡ ꯆꯠꯂꯣ, ꯃꯤꯇꯩ ꯑꯣꯏꯔꯒꯗꯤ ꯃꯤꯇꯩ ꯑꯃ ꯑꯣꯏꯐꯝ ꯊꯣꯛꯄ, ꯃꯤꯇꯩ ꯅꯨꯄꯤ ꯑꯃꯒꯤ ꯑꯐꯕ ꯑꯁꯦꯡꯕ ꯁꯛꯇꯝꯗꯣ ꯃꯥꯡꯗꯅꯕ ꯃꯨꯠꯇꯅꯕ ꯍꯣꯠꯅꯧꯕ, ꯈꯪꯕ꯭ꯔꯥ? ꯂꯝꯁꯥ꯫ ꯅꯪꯉꯣꯟꯗ ꯂꯝꯁꯥ ꯍꯥꯏꯗꯤ ꯀꯩ ꯍꯥꯏꯗꯣꯏꯅꯣ? ꯅꯪꯉꯣꯟꯗ ꯃꯤꯅꯥꯏ ꯅꯨꯄꯤ ꯍꯥꯏꯗꯤ ꯀꯩ ꯍꯥꯏꯗꯣꯏꯅꯣ? ꯅꯪꯉꯣꯟꯗ ꯂꯨꯈꯥꯛ ꯍꯥꯏꯗꯤ ꯀꯔꯤ ꯍꯥꯏꯗꯣꯏꯅꯣ? ꯍꯥ? ꯅꯀꯣꯛ ꯄꯥꯜꯂꯤꯗꯣ ꯈꯟꯗꯧ꯫ ꯈꯟꯗꯅꯕ ꯃꯇꯝ ꯄꯤꯔꯤꯀꯣ꯫ ꯌꯥꯝꯅ ꯍꯦꯟꯖꯜꯂꯛꯀꯅꯨ ꯏꯕꯦꯝꯃ꯫ ꯌꯥꯝ ꯍꯦꯟꯖꯜꯂꯒꯗꯤ ꯀꯌꯥ ꯅꯨꯡꯉꯥꯏꯔꯣꯏ꯫ ꯅꯈꯣꯏꯒꯨꯝꯕ ꯃꯌꯥꯝꯁꯦ ꯋꯥꯠ ꯋꯥꯇꯦꯝꯗꯗꯤ ꯌꯥꯗ꯭ꯔꯕꯅꯤ, ꯈꯪꯕ꯭ꯔꯥ? ꯃꯌꯥꯝ ꯁꯤꯌꯔ ꯇꯧꯕꯤꯀꯣ, ꯃꯁꯥ ꯌꯧꯅꯕ ꯁꯤꯌꯔ ꯇꯧꯕꯤꯀꯣ꯫ ꯅꯊꯨꯟ ꯅꯤꯛꯄꯗ ꯀꯥꯟꯅꯔꯣꯏꯀꯣ, ꯉꯁꯤꯗꯒꯤ ꯅꯊꯨꯟ ꯅꯤꯛꯄ ꯂꯦꯞꯄꯣ꯫ ꯕꯥꯏꯕꯜꯗ ꯊꯨꯟ ꯅꯤꯛꯑꯣ ꯍꯥꯏꯗꯨꯅ ꯌꯥꯎꯕꯁꯨ ꯂꯩꯇꯦ, ꯎꯁꯨ ꯎꯗꯦ, ꯌꯥꯎꯁꯨ ꯌꯥꯎꯔꯝꯃꯣꯏ꯫ ꯅꯪ ꯌꯥꯝ ꯂꯥꯜꯂꯤ, ꯅꯪ ꯌꯥꯝ ꯂꯥꯜꯂꯤ, ꯅꯪ ꯌꯥꯝ ꯂꯥꯜꯂꯤꯀꯣ꯫ ꯀꯥꯔꯟ ꯌꯥꯝ ꯇꯥꯒꯅꯨ, ꯅꯨꯄꯤꯅ ꯌꯥꯝ ꯂꯝ ꯍꯦꯜꯂꯒꯗꯨ ꯋꯥꯔꯛꯄꯤꯅꯕꯁꯦ ꯃꯤꯁꯦ ꯌꯥꯝꯅ ꯊꯣꯔꯛꯂꯕꯅꯤꯀꯣ, ꯃꯁꯤ ꯈꯪꯉꯣ꯫ ꯏꯕꯦꯝꯃ, ꯀꯥꯔꯟ ꯌꯥꯝ ꯇꯥꯒꯅꯨ꯫ ꯊꯨꯟ ꯅꯤꯛꯎ ꯍꯥꯏꯅ ꯅꯪꯒꯤ ꯕꯥꯏꯕꯜꯗꯗꯤ ꯌꯥꯎꯕ ꯅꯠꯇꯦꯀꯣ꯫ ꯀꯥꯡꯂꯣꯟ ꯆꯨꯝꯅ ꯅꯪꯅ ꯆꯠꯂꯤꯕ ꯔꯤꯂꯤꯖꯟ ꯑꯗꯨꯒꯤ ꯃꯇꯨꯡ ꯏꯟꯅꯀꯣ ꯑꯗꯨꯝ ꯆꯠꯆꯧꯑꯣꯕ, ꯀꯩꯁꯨ ꯀꯥꯏꯗꯦꯕꯀꯣ꯫ ꯃꯤ ꯑꯇꯩꯗꯗꯤ ꯃꯥꯡꯊꯣꯛꯂꯛꯀꯅꯣꯕ, ꯈꯪꯕ꯭ꯔꯥ? ꯑꯩ ꯄꯥꯝꯗꯦꯕ꯫ ꯅꯪ ꯌꯥꯝ ꯂꯥꯜꯂꯤ, ꯅꯪꯒꯤ ꯕꯤꯍꯦꯕꯤꯌꯔ ꯌꯥꯗꯦꯕꯀꯣ꯫